ꯑꯩꯈꯣꯏꯒꯤ ꯑꯣꯏꯅꯗꯤ ꯌꯥꯝ ꯍꯔꯥꯎꯅꯤꯡꯉꯥꯏ ꯑꯣꯏꯕ ꯄꯥꯎꯅꯦ ꯍꯥꯏꯕ ꯇꯥꯔꯦꯀꯣ ꯑꯩꯈꯣꯏꯒꯤ ꯃꯤꯔꯥꯕꯥꯏ ꯆꯅꯨꯅ ꯍꯟꯗꯛ ꯁꯤꯜꯚꯔ ꯃꯦꯗꯜ ꯄꯨꯕꯤꯔꯛꯇꯨꯅ ꯑꯩꯈꯣꯏꯒꯤ ꯑꯣꯏꯅꯁꯨ ꯌꯥꯝ ꯆꯥꯎꯊꯣꯛꯆꯅꯤꯡꯉꯥꯏꯅꯤ ꯑꯗꯨꯒꯤꯁꯨ ꯃꯊꯛꯇ ꯍꯧꯖꯤꯛ ꯃꯤꯔꯥꯕꯥꯏ ꯆꯅꯨꯅ ꯒꯣꯜꯗ ꯃꯦꯗꯜ ꯂꯧꯕꯒꯤ ꯆꯥꯟꯁꯁꯨ ꯂꯩꯔꯦꯅ ꯍꯥꯏꯅꯔꯤꯀꯣ ꯀꯃꯥꯏꯅꯅꯣ ꯍꯥꯏꯕꯗ ꯍꯟꯗꯛꯀꯤ ꯇꯣꯀꯤꯌꯣ ꯑꯣꯂꯦꯝꯄꯤꯛꯀꯤ ꯋꯨꯃꯦꯟꯁ 49 kgꯒꯤ ꯏꯚꯦꯟ ꯑꯗꯨꯗ ꯒꯣꯜꯗ ꯃꯦꯗꯂꯤꯁ ꯑꯣꯏꯈꯤꯕ ꯆꯥꯏꯅꯤꯁ ꯋꯦꯠꯂꯤꯐꯇꯔ ꯍꯧ ꯖꯤ ꯍꯨꯏꯗꯣ ꯃꯥꯁꯦ ꯑꯟꯗꯔꯒꯣ ꯗꯣꯞ ꯇꯦꯁ ꯇꯧꯒꯅꯤꯅ ꯍꯥꯏꯔꯤꯕꯀꯣ ꯑꯗ ꯀꯩꯒꯨꯝꯕ ꯉꯁꯥꯏꯒꯤ ꯆꯥꯏꯅꯤꯁ ꯋꯦꯠꯂꯤꯐꯇꯔꯗꯣ ꯐꯦꯜ ꯑꯣꯏ ꯇꯥꯔꯗꯤ ꯑꯩꯈꯣꯏꯒꯤ ꯃꯤꯔꯥꯕꯥꯏꯅ ꯒꯣꯜꯗ ꯃꯦꯗꯂꯤꯁ ꯑꯣꯏꯒꯗꯣꯏꯅꯦꯕ ꯍꯟꯗꯛꯀꯤ ꯇꯣꯀꯤꯌꯣ ꯑꯣꯂꯦꯝꯄꯤꯛꯁꯤꯒꯤ ꯗꯣꯄꯤꯡ ꯇꯦꯁ ꯍꯥꯏꯕꯗꯤ ꯉꯁꯥꯏꯒꯤ ꯄꯥꯔꯇꯤꯁꯤꯄꯦꯠ ꯇꯧꯔꯤꯕ ꯄ꯭ꯂꯦꯌꯔ ꯑꯃꯅ ꯃꯣꯏꯒꯤ ꯄꯥꯔꯇꯤꯁꯤꯄꯦꯠ ꯇꯧꯕ ꯃꯔꯛꯁꯤꯗ ꯑꯦꯅꯤ ꯄꯔꯐꯣꯔꯃꯦꯟꯁ ꯐꯖꯍꯟꯅꯕ ꯁ꯭ꯇꯔꯦꯡ ꯁ꯭ꯇꯦꯃꯤꯅꯥ ꯑꯗꯒꯤ ꯃꯁꯜ ꯃꯥꯁ ꯍꯦꯟꯒꯠꯍꯟꯅꯕ ꯑꯦꯅꯤ ꯗ꯭ꯔꯒꯀꯨꯝꯕ ꯑꯃ ꯁꯤꯖꯤꯟꯅꯔꯝꯕ ꯇꯥꯔꯗꯤꯅ ꯍꯥꯏꯔꯒ ꯆꯦꯛ ꯇꯧꯒꯗꯣꯏꯅꯦꯕ ꯁꯨꯃꯥꯏꯅ ꯗꯣꯄꯤꯡ ꯇꯦꯁ ꯇꯧꯕꯁꯦ ꯑꯣꯡꯂꯤ ꯏꯟꯇꯔꯅꯦꯁꯅꯦꯜ ꯂꯦꯚꯦꯜ ꯈꯛꯇꯪꯒꯤ ꯅꯠꯇꯦꯀꯣ ꯅꯦꯁꯅꯦꯜ ꯂꯦꯚꯦꯜꯗꯁꯨ ꯇꯧꯋꯤ ꯑꯗꯨꯒ ꯍꯧꯖꯤꯛꯀꯤ ꯑꯣꯏꯅ ꯇꯧꯗꯣꯏꯁꯤꯗꯤ ꯏꯟꯇꯔꯅꯦꯁꯅꯦꯜ ꯂꯦꯚꯦꯜꯗꯅꯦ ꯑꯣꯂꯦꯝꯄꯤꯛꯀꯤꯅꯤꯅ ꯑꯗꯨꯝ ꯁꯤꯒꯤ ꯂꯦꯚꯦꯜꯁꯤꯗꯗꯤ ꯑꯦꯖꯦꯟꯁꯤ ꯑꯃꯅ ꯇꯦꯁ ꯇꯧꯋꯤ ꯃꯗꯨꯗꯤ WADAꯅ ꯑꯃ ꯂꯩ ꯋꯥꯔꯜ ꯑꯦꯟꯇꯤ ꯗꯣꯄꯤꯡ ꯑꯦꯖꯦꯟꯁꯤꯅ ꯃꯗꯨ ꯏꯟꯇꯔꯅꯦꯁꯅꯦꯜ ꯑꯣꯂꯦꯝꯄꯤꯛ ꯀꯃꯤꯇꯤꯅ ꯁꯦꯝꯕꯅꯤ ꯍꯥꯏꯇꯥꯔꯦꯀꯣ ꯃꯈꯣꯏꯅ ꯆꯦꯛ ꯇꯧꯒꯗꯣꯏꯅꯦꯕ ꯄ꯭ꯂꯦꯌꯔꯗꯨꯅ ꯀꯩꯒꯨꯝꯕ ꯏꯜꯂꯤꯒꯜ ꯑꯣꯏꯕ ꯗ꯭ꯔꯒꯁꯦ ꯁꯤꯖꯤꯟꯅꯕ꯭ꯔꯥ ꯍꯥꯏꯕꯁꯦ ꯑꯗꯣ ꯁꯤ ꯀꯃꯥꯏꯅ ꯇꯦꯁ ꯇꯧꯒꯦ ꯍꯥꯏꯕꯗ ꯄ꯭ꯂꯦꯌꯔꯗꯨꯒꯤ ꯕ꯭ꯂꯗ ꯁꯦꯝꯄꯜ ꯑꯃꯗꯤ ꯌꯨꯔꯤꯟ ꯁꯦꯝꯄꯜ ꯂꯧꯔꯒ ꯀꯂꯦꯛ ꯇꯧꯔꯒ ꯃꯈꯣꯏꯅ ꯇꯦꯁ ꯇꯧꯒꯗꯣꯏꯅꯤ ꯑꯗꯨꯒ ꯇꯦꯁ ꯇꯧꯕꯁꯤꯗ ꯃꯣꯏꯅ WADAꯁꯤꯅ ꯃꯣꯏꯅ ꯁꯤꯖꯤꯟꯅꯕ ꯌꯥꯕ ꯗ꯭ꯔꯒ ꯑꯗꯒꯤ ꯁꯤꯖꯤꯟꯅꯕ ꯌꯥꯗꯕ ꯃꯣꯏꯅ ꯗ꯭ꯔꯒ ꯃꯈꯜ ꯈꯨꯗꯤꯡꯃꯛꯀꯤ ꯈꯥꯏꯗꯣꯛꯑꯒ ꯊꯝꯒꯗꯣꯏꯅꯤꯀꯣ ꯁꯝꯅ ꯍꯥꯏꯔꯕꯗ ꯑꯩꯈꯣꯏꯅ ꯋꯦ ꯄ꯭ꯔꯣꯇꯤꯟꯒꯨꯝꯕ ꯒ꯭ꯔꯦꯅꯔꯒꯨꯝꯕꯁꯦ ꯁꯤꯒꯨꯝꯕꯁꯤꯗꯤ ꯗ꯭ꯔꯒ ꯆꯤꯡꯗꯦꯀꯣ ꯑꯗꯨꯒ ꯃꯣꯏꯅ ꯗ꯭ꯔꯒꯁꯦ ꯑꯦꯕ꯭ꯔꯤ ꯏꯌꯔ ꯗ꯭ꯔꯒꯇꯤ ꯃꯈꯜ ꯄꯨꯊꯣꯛꯑꯒ ꯍꯦꯟꯒꯠꯂꯛꯄꯅꯤꯅ ꯃꯣꯏꯅ ꯑꯦꯕ꯭ꯔꯤ ꯏꯌꯔ ꯂꯤꯁ ꯑꯅꯧꯕ ꯑꯞꯗꯦꯠ ꯇꯧꯔꯛꯀꯗꯣꯏꯅꯦꯕ ꯁꯤꯒꯤ ꯗ꯭ꯔꯒꯁꯦ ꯌꯥꯏ ꯌꯥꯗꯦ ꯍꯥꯏꯕꯁꯦ ꯑꯗꯨꯒ ꯃꯔꯛꯇ ꯗ꯭ꯔꯒ ꯁꯤꯖꯤꯟꯅꯕ ꯌꯥꯕ ꯃꯣꯏꯗ ꯍꯪꯉꯒ ꯁꯔꯇꯦꯟ ꯀ꯭ꯋꯥꯟꯇꯤꯇꯤꯗ ꯃꯣꯏꯅ ꯁꯤꯒꯤ ꯆꯥꯡꯁꯤꯗ ꯁꯤꯖꯤꯟꯅꯕ ꯌꯥꯏꯅ ꯍꯥꯏꯔꯒ ꯑꯗꯨꯃꯥꯏꯅ ꯁꯤꯖꯤꯟꯅꯕ ꯌꯥꯕ ꯗ꯭ꯔꯒꯁꯨ ꯂꯩ ꯁꯤꯒꯤ WADAꯒꯤ ꯃꯣꯏꯒꯤ ꯍꯧꯗꯣꯛꯈꯤꯕꯁꯦ 2005ꯇ ꯍꯧꯗꯣꯛꯈꯤꯕꯅꯦ ꯑꯗꯨꯒ ꯃꯦꯖꯔ ꯀꯟꯇ꯭ꯔꯤ ꯍꯥꯏꯇꯥꯔꯦ ꯏꯟꯗꯤꯌꯥ USA ꯔꯁꯤꯌꯥ ꯆꯥꯏꯅꯥ ꯃꯣꯏꯅ ꯂꯣꯏꯅꯃꯛ ꯁꯥꯏꯟ ꯇꯧꯔꯤꯅꯤꯀꯣ ꯍꯥꯏꯕꯗꯤ ꯃꯈꯣꯏꯒꯤ ꯂꯝꯗꯒꯤ ꯊꯣꯛꯂꯛꯄ ꯑꯦꯅꯤ ꯄ꯭ꯂꯦꯌꯔ ꯑꯃꯅ ꯗꯣꯄꯤꯡ ꯇꯦꯁ ꯇꯧꯍꯟꯒꯅꯤ ꯑꯗꯨꯒ ꯃꯣꯏꯅ ꯀꯩꯒꯨꯝꯕ ꯐꯦꯜ ꯑꯣꯏꯕ ꯇꯥꯔꯗꯤ ꯃꯣꯏꯗ ꯑꯦꯅꯤ ꯗ꯭ꯔꯒꯀꯨꯝꯕ ꯁꯤꯖꯤꯟꯅꯕ ꯌꯥꯗꯦ ꯈꯣꯠꯇꯦ ꯍꯥꯏꯕꯗꯣ ꯃꯣꯏꯒꯤ WADAꯅ ꯊꯣꯛꯂꯛꯄ ꯂꯤꯁꯇꯨꯗ ꯁꯤꯖꯤꯟꯅꯕ ꯌꯥꯗꯕ ꯗ꯭ꯔꯒꯁꯤꯡꯗꯣ ꯃꯈꯣꯏꯒꯤ ꯄ꯭ꯂꯦꯌꯔ ꯑꯃꯠꯇꯅ ꯁꯤꯖꯤꯟꯅꯔꯣꯏꯅ ꯍꯥꯏꯔꯒ ꯃꯣꯏꯅ ꯁꯥꯏꯟ ꯇꯧꯈ꯭ꯔꯕꯅꯦꯕ ꯁꯤꯒꯤꯁꯦ ꯑꯗꯨꯅ ꯉꯁꯥꯏꯒꯤ ꯆꯥꯏꯅꯤꯁ ꯋꯦꯠꯂꯤꯐꯇꯔꯗꯨꯅ ꯑꯦꯅꯤ ꯏꯜꯂꯤꯒꯜ ꯑꯣꯏꯕ ꯗ꯭ꯔꯒꯀꯨꯝꯕ ꯁꯤꯖꯤꯟꯅꯔꯝꯕ ꯇꯥꯔꯗꯤ ꯍꯧꯖꯤꯛ ꯑꯗꯨꯝ ꯇꯦꯁ ꯇꯧꯕꯁꯤꯗ ꯐꯦꯜ ꯑꯣꯏꯔꯅꯤꯀꯣ ꯑꯗꯣ ꯀꯩꯒꯨꯝꯕ ꯃꯁꯤꯁꯤꯗ ꯃꯥꯅ ꯀꯩꯒꯨꯝꯕ ꯁꯤꯖꯤꯟꯅꯔꯝꯃꯒ ꯐꯦꯜ ꯑꯣꯏꯕ ꯇꯥꯔꯗꯤ ꯑꯩꯈꯣꯏꯒꯤ ꯃꯤꯔꯥꯕꯥꯏꯅ ꯐꯪꯐꯝ ꯊꯣꯛꯑꯦꯅ ꯈꯟꯖꯩ ꯒꯣꯜꯗ ꯃꯦꯗꯜ ꯍꯟꯗꯛꯀꯤ ꯇꯣꯀꯤꯌꯣ ꯑꯣꯂꯦꯝꯄꯤꯛꯀꯤ ꯑꯗꯨꯒ ꯃꯥꯅ ꯀꯩꯒꯨꯝꯕ ꯄꯥꯁ ꯇꯧꯔꯒ ꯃꯥꯅ ꯀꯩꯒꯨꯝꯕ ꯁꯤꯖꯤꯟꯅꯔꯝꯗ꯭ꯔ ꯇꯥꯔꯕꯁꯨ ꯑꯩꯈꯣꯏꯒꯤ ꯑꯣꯏꯅꯗꯤ ꯁꯤꯜꯚꯔ ꯃꯦꯗꯜ ꯄꯨꯕꯤꯔꯛꯄꯁꯦ ꯑꯩꯈꯣꯏꯒꯤ ꯑꯣꯏꯅꯗꯤ ꯌꯥꯝ ꯆꯥꯎꯊꯣꯛꯆꯅꯤꯡꯉꯥꯏꯅꯦꯅ ꯈꯟꯖꯩ ꯃꯇꯥꯡꯁꯤꯗ ꯚꯤꯗꯤꯑꯣ ꯂꯣꯏꯁꯤꯟꯖꯔꯒꯦ ꯊꯦꯡꯛ ꯌꯨ ꯁꯣ ꯃꯆ ꯐꯣꯔ ꯋꯥꯆꯤꯡ ꯚꯤꯗꯤꯑꯣꯁꯤ ꯊꯥꯒꯠꯆꯔꯛꯄꯒꯤ ꯃꯔꯝꯗꯤ ꯑꯩꯈꯣꯏꯒꯤ ꯃꯤꯔꯥꯕꯥꯏꯅ ꯒꯣꯜꯗ ꯃꯦꯗꯜ ꯐꯪꯕꯒꯤ ꯆꯥꯟꯁ ꯂꯩꯔꯦ ꯍꯥꯏꯔꯤꯕꯁꯦ ꯀꯔꯝꯃꯥꯏꯅ ꯂꯩꯔꯤꯅꯣ ꯍꯥꯏꯕꯗꯨ ꯈꯇꯪꯒꯤ ꯊꯥꯒꯠꯆꯔꯛꯄꯅꯦ ꯑꯒꯦꯟ ꯊꯦꯡꯛ ꯌꯨ ꯚꯤꯗꯤꯑꯣꯁꯤꯕꯨ ꯌꯦꯡꯕꯤꯕꯒꯤ ꯂꯥꯏꯛ ꯑꯦꯟ ꯁꯕꯁꯀ꯭ꯔꯥꯏꯕ ꯇꯧꯕꯤꯔꯝꯃꯣ